ꯊꯥꯏꯅ ꯃꯃꯥꯡꯉꯩꯗ ꯈꯨꯜ ꯑꯃꯗ ꯌꯥꯝꯅ ꯂꯥꯏꯔꯕ ꯂꯨꯈ꯭ꯔꯥꯕꯤ ꯃꯃꯥ ꯃꯆꯥ ꯑꯃ ꯂꯩꯔꯝꯃꯤ꯫ ꯋꯥꯅ ꯌꯣꯛꯆꯗꯨꯅ ꯃꯆꯥꯅꯨꯄꯥ ꯑꯁꯤ ꯆꯥꯎꯔꯛꯂꯦ꯫ ꯃꯃꯥ ꯃꯆꯥ ꯑꯁꯤ ꯀꯌꯥꯃꯨꯛ ꯂꯥꯏꯔꯕꯒꯦ ꯍꯥꯏꯕꯗ ꯃꯈꯣꯏꯒꯤ ꯑꯣꯏꯕ ꯀꯔꯤꯃꯠꯇ ꯂꯩꯖꯗꯦ꯫ ꯆꯥꯅꯤꯡꯉꯥꯏ ꯐꯧ ꯆꯦꯡ ꯂꯩꯇꯦ꯫ ꯅꯣꯡꯃꯒꯤ ꯑꯐꯪ ꯑꯐꯪꯕꯁꯨ ꯅꯣꯝꯂꯗꯨꯅ ꯃꯃꯥꯅ ꯃꯆꯥꯕꯨ ꯌꯣꯛꯂꯛꯏ꯫ ꯃꯆꯥꯅꯨꯄꯥꯁꯨ ꯄꯨꯡꯀꯛ ꯆꯥꯎꯔꯛꯄꯗꯒꯤ ꯃꯃꯥꯒꯤ ꯃꯇꯦꯡ ꯄꯥꯡꯕ ꯑꯣꯏꯅ ꯊꯕꯛ ꯁꯨꯏ꯫ ꯉꯥ ꯊꯤꯕ ꯆꯠꯂꯤ, ꯉꯥ ꯐꯪꯗ꯭ꯔꯕꯁꯨ ꯆꯣꯛꯆꯣꯜ ꯈꯨꯟꯗꯨꯅ ꯄꯨꯔꯛꯏ꯫ ꯆꯣꯛꯆꯣꯜ ꯍꯥꯏꯕꯗꯤ ꯊꯔꯣꯏ ꯍꯥꯏꯕꯅꯤ꯫ ꯑꯉꯥꯡꯅꯤꯅ ꯊꯔꯣꯏ ꯈꯨꯟꯕꯗꯤ ꯍꯩ, ꯅꯨꯃꯤꯠ ꯈꯨꯗꯤꯡꯒꯤ ꯊꯔꯣꯏ ꯈꯨꯟꯗꯨꯅ ꯃꯃꯥ ꯃꯆꯥ ꯑꯗꯨ ꯂꯦꯟꯖꯔꯝꯃꯤ꯫ ꯊꯔꯣꯏ ꯑꯁꯤꯗꯤ ꯆꯥꯔꯦ ꯀꯦꯒꯦꯝ ꯊꯟ, ꯆꯥꯗ꯭ꯔꯦ ꯀꯦꯒꯦꯝ ꯊꯟ ꯍꯥꯏꯅꯔꯤꯕꯅꯤ꯫ ꯃꯈꯣꯏ ꯃꯃꯥ ꯃꯆꯥꯅ ꯆꯨꯞꯊꯣꯛꯈꯤꯕ ꯊꯔꯣꯏ ꯃꯀꯨ ꯑꯁꯤꯅ ꯃꯔꯣꯜ ꯃꯔꯣꯜ ꯄꯥꯏꯈꯠꯂꯗꯨꯅ ꯃꯈꯣꯏꯒꯤ ꯌꯨꯝꯒꯤ ꯐꯛꯂꯥꯡ ꯑꯣꯏꯔꯦ꯫ ꯃꯔꯝ ꯑꯁꯤꯅ ꯃꯈꯣꯏꯕꯨ ꯃꯤꯌꯥꯝꯅ ꯆꯣꯛꯆꯣꯜ ꯏꯟꯀꯝꯇꯦ, ꯋꯥꯏ ꯆꯔꯨꯇꯦ, ꯍꯥꯏꯕꯗꯤ ꯊꯔꯣꯏꯅ ꯌꯨꯝꯁꯥꯕ ꯋꯥꯏ ꯆꯔꯨꯇꯦ ꯍꯥꯏꯅ ꯈꯪꯅꯩ꯫ ꯂꯥꯏꯔꯕ ꯄꯤꯗꯠ ꯄꯥꯗꯠꯄ ꯂꯝꯖꯥꯕꯨ ꯋꯥꯏ ꯆꯔꯨꯇꯦ ꯀꯧꯏ꯫ ꯃꯦꯔꯥ ꯍꯤꯌꯥꯡꯒꯩ ꯊꯥ ꯌꯧꯔꯛꯂꯦ, ꯉꯥ ꯐꯥꯅꯅꯕ ꯂꯨ ꯊꯨꯝꯕꯗ ꯉꯥ ꯌꯥꯝꯅ ꯐꯥꯕ ꯃꯇꯝ ꯑꯣꯏꯔꯛꯂꯦ꯫ ꯈꯨꯜ ꯄꯨꯝꯕꯗꯤ ꯇꯨꯔꯦꯜꯗ ꯂꯧꯈꯣꯡꯗ ꯃꯥꯒꯤ ꯃꯥꯒꯤ ꯃꯐꯝ ꯀꯟꯅꯔꯗꯨꯅ ꯂꯨ ꯊꯨꯝꯈ꯭ꯔꯦ, ꯉꯥ ꯐꯥꯈ꯭ꯔꯦ꯫ ꯑꯗꯨꯕꯨ ꯈꯨꯜꯅ ꯃꯥꯒꯤꯗꯤ ꯂꯨ ꯊꯨꯝꯐꯝ ꯄꯤꯕꯤꯗ꯭ꯔꯦ꯫ ꯃꯃꯥꯡꯗ ꯊꯨꯝꯃꯤ, ꯂꯨꯗꯨ ꯂꯪꯊꯣꯛꯄꯤ, ꯅꯥꯀꯜꯗ ꯊꯨꯝꯃꯤ, ꯂꯪꯊꯣꯛꯄꯤ꯫ "ꯍꯦ ꯋꯥꯏ ꯆꯔꯨꯇꯦ, ꯅꯪꯒꯤꯗꯤ ꯂꯨ ꯊꯨꯝꯐꯝ ꯂꯩꯇꯦ꯫ ꯅꯪꯅ ꯊꯨꯝꯒꯗꯕꯗꯤ ꯑꯥ ꯃꯈꯥꯗ ꯈꯨꯜ ꯄꯨꯝꯕꯅ ꯊꯨꯝꯂꯤꯕ ꯑꯁꯤꯒꯤ ꯃꯈꯥꯗ ꯊꯨꯝꯒꯗꯕꯅꯤ" ꯍꯥꯏꯗꯨꯅ ꯍꯥꯏꯕꯤꯔꯦ꯫ ꯉꯥꯁꯨ ꯂꯩꯔꯣꯏꯗꯕ ꯃꯐꯝ ꯑꯃꯗ ꯃꯥꯒꯤ ꯂꯨ ꯊꯨꯝꯍꯜꯂꯤ꯫ ꯂꯥꯏꯔꯕ ꯃꯤꯆꯪ ꯁꯪꯒ ꯂꯩꯖꯗꯕ ꯇꯣꯜꯂ ꯇꯥꯔꯕ ꯍꯥꯏꯕ ꯑꯁꯤꯗꯤ ꯂꯥꯏꯅꯗꯤ ꯆꯥꯟꯕꯤꯕ ꯖꯥꯠꯅꯤ꯫ ꯂꯥꯏꯅ ꯃꯥꯒꯤꯗꯤ ꯉꯥ ꯑꯣꯏꯅꯗꯤ ꯄꯤꯕꯤꯗ꯭ꯔꯦ꯫ ꯃꯗꯨꯒꯤ ꯃꯍꯨꯠ ꯃꯅꯨꯏ ꯄꯥꯔ ꯑꯃꯈꯛ ꯃꯥꯒꯤ ꯂꯨꯗ ꯆꯪꯍꯟꯕꯤꯔꯦ꯫ ꯃꯅꯨꯏ ꯄꯥꯔ ꯍꯥꯏꯕꯗꯤ ꯂꯩꯍꯥꯎ ꯂꯩꯔꯦꯜ ꯃꯅꯝꯅ ꯂꯩꯀꯥꯏ ꯁꯤꯟꯕ ꯍꯥꯏꯕꯅꯤ꯫ ꯋꯥꯏ ꯆꯔꯨꯇꯦ ꯏꯉꯛ ꯉꯛꯈ꯭ꯔꯦ꯫ ꯉꯥꯗꯤ ꯆꯪꯗ꯭ꯔꯗꯨꯅ ꯀꯗꯥꯏꯗꯒꯤ ꯇꯧꯔꯛꯄ ꯂꯩꯍꯥꯎꯅꯣ ꯂꯨꯗ ꯆꯪꯂꯤꯕ ꯑꯁꯤꯕꯨ ꯍꯥꯏꯔꯗꯨꯅ ꯊꯋꯥꯏ ꯅꯨꯡꯉꯥꯏꯇ꯭ꯔꯦ꯫ ꯍꯨꯟꯗꯣꯛꯀꯦ ꯀꯗꯥꯏ, ꯂꯧꯁꯤꯟꯒꯦ ꯀꯗꯥꯏ ꯈꯜꯂꯤꯉꯩ ꯆꯩꯔꯛ ꯑꯗꯨꯗ ꯅꯨꯡꯁꯤꯔꯕ ꯃꯅꯝ ꯑꯃ ꯈꯪꯍꯧꯗꯅ ꯅꯝꯂꯛꯂꯝꯃꯤ꯫ ꯃꯁꯤꯗꯤ ꯌꯨꯝꯗ ꯄꯨꯔꯒꯦ ꯍꯥꯏꯔꯗꯨꯅ ꯄꯨꯔꯛꯂꯗꯨꯅ ꯃꯥꯒꯤ ꯇꯨꯝꯐꯝ ꯂꯨꯈꯨꯝ ꯐꯛꯂꯥꯡ ꯑꯗꯨꯗ ꯊꯦꯠꯇꯨꯅ ꯊꯝꯂꯦ꯫ ꯂꯩꯍꯥꯎ ꯃꯅꯝ ꯑꯁꯤꯒꯤ ꯅꯨꯡꯁꯤꯕ ꯑꯁꯤꯗꯤ ꯅꯣꯡꯃ ꯅꯣꯡꯃꯒꯤ ꯑꯁꯨꯝ ꯑꯁꯨꯝ ꯍꯦꯟꯒꯠꯂꯛꯂꯗꯨꯅ ꯌꯨꯝꯊꯣꯡ ꯂꯥꯟꯅ ꯁꯟꯗꯣꯛꯈ꯭ꯔꯦ꯫ ꯂꯩꯀꯥꯏ ꯁꯤꯟꯕ ꯊꯨꯡꯂꯛꯂꯦ, ꯈꯨꯟ ꯄꯨꯝꯕ ꯊꯨꯡꯈ꯭ꯔꯦ꯫ ꯑꯣꯟꯊꯣꯛꯅꯁꯨ ꯅꯨꯡꯁꯤꯈ꯭ꯔꯦꯗ, ꯀꯗꯥꯏꯗꯕꯨ ꯁꯥꯠꯂꯤꯕ ꯍꯥꯏꯗꯨꯅ ꯈꯨꯜ ꯄꯨꯝꯕ ꯅꯤꯟꯈ꯭ꯔꯦ꯫ ꯅꯤꯡꯊꯧꯒꯤ ꯃꯅꯥꯛ ꯑꯗꯨꯗ ꯂꯩꯅꯝ ꯑꯗꯨꯁꯨ ꯊꯨꯡꯂꯔꯦ꯫ "ꯏꯁ, ꯑꯁꯨꯛ ꯅꯨꯡꯁꯤꯕ ꯂꯩꯅꯝ ꯑꯁꯤꯕꯨ ꯀꯗꯥꯏꯗ ꯁꯥꯠꯄꯅꯣ?" ꯍꯥꯏꯔꯗꯨꯅ ꯃꯥꯒꯤ ꯃꯅꯥꯏꯁꯤꯡ ꯑꯗꯨꯗ ꯍꯥꯏ, "ꯃꯁꯤꯒꯤ ꯂꯩꯍꯥꯎ ꯂꯩꯔꯦꯜ ꯑꯁꯤꯒꯤ ꯈꯣꯡꯒꯨꯜ ꯂꯤꯌꯨ, ꯊꯤꯌꯨ" ꯍꯥꯏꯗꯨꯅ ꯃꯥꯒꯤ ꯃꯤ ꯊꯥꯗꯣꯛꯂꯗꯨꯅ ꯌꯨꯝ ꯌꯨꯝ ꯆꯪꯗꯨꯅ, ꯏꯪꯈꯣꯜ ꯆꯪꯗꯨꯅ, ꯆꯤꯡꯃꯥꯏ ꯀꯥꯗꯨꯅ ꯊꯤꯔꯛꯄꯗ, ꯑꯀꯣꯟꯕꯗꯗꯤ ꯏꯊꯥ ꯊꯥꯖꯗꯅ ꯆꯣꯛꯆꯣꯜ ꯏꯟꯀꯝꯇꯦ ꯋꯥꯏꯖꯔꯨꯇꯦꯒꯤ ꯌꯨꯝꯗ ꯂꯩꯍꯥꯎ ꯑꯃꯈꯛ ꯃꯥꯒꯤ ꯂꯨꯈꯣꯝꯗ ꯊꯦꯠꯂꯗꯨꯅ ꯂꯩꯔꯝꯕ ꯑꯗꯨꯕꯨ ꯎꯔꯦ꯫ ꯃꯅꯝ ꯅꯝꯕꯗ ꯁꯣꯏꯗ꯭ꯔꯦ, ꯃꯁꯤꯅꯤ ꯍꯥꯏꯗꯨꯅ, "ꯍꯦ ꯋꯥꯏꯆꯔꯨꯇꯦ, ꯃꯁꯤꯒꯤ ꯂꯩ ꯑꯁꯤ ꯅꯤꯡꯊꯧꯅ ꯄꯨꯔꯛꯎ ꯍꯥꯏꯔꯦ" ꯍꯥꯏꯕꯗ ꯋꯥꯏꯆꯔꯨꯇꯦꯗꯤ ꯂꯩꯗꯨ ꯃꯉꯣꯟꯗ ꯀꯔꯤꯁꯨ ꯀꯥꯟꯅꯕ ꯅꯠꯇꯕꯅ ꯑꯗꯨꯝ ꯄꯤꯊꯣꯛꯈ꯭ꯔꯦ꯫ ꯅꯤꯡꯊꯧ ꯃꯅꯥꯏꯁꯤꯡ ꯑꯗꯨ ꯅꯤꯡꯊꯧꯗ ꯀꯠꯂꯨꯔꯦ꯫ ꯀꯗꯥꯏꯗꯒꯤ ꯐꯪꯉꯤ ꯍꯥꯏꯗꯨꯅ ꯍꯪꯂꯛꯄꯗ, ꯆꯣꯛꯆꯣꯜ ꯏꯟꯀꯝꯇꯦ ꯋꯥꯏꯆꯔꯨꯇꯦꯒꯤ ꯌꯨꯝꯗꯒꯤ ꯑꯁꯤꯃꯈꯛ ꯐꯪꯉꯤ ꯍꯥꯏꯗꯨꯅ ꯇꯝꯂꯔꯦ꯫ ꯅꯤꯡꯊꯧꯅ ꯑꯗꯨꯗꯤ ꯋꯥꯏꯆꯔꯨꯇꯦꯕꯨ ꯀꯧꯔꯛꯎ ꯍꯥꯏꯗꯨꯅ ꯀꯧꯔꯨꯔꯦ꯫ ꯋꯥꯏꯆꯔꯨꯇꯦ ꯑꯗꯨ ꯅꯤꯡꯊꯧꯒꯤ ꯃꯃꯥꯡꯗ ꯈꯨꯔꯨꯝꯖꯔꯦ꯫ ꯃꯥꯗꯤ ꯃꯅꯥꯒ ꯄꯤꯔꯛꯀꯗ꯭ꯔꯥ ꯈꯜꯂꯦ꯫ ꯅꯤꯡꯊꯧꯅ ꯍꯥꯏ, "ꯋꯥꯏꯆꯔꯨꯇꯦ, ꯅꯪ ꯃꯁꯤꯒꯤ ꯂꯩꯍꯥꯎ ꯑꯁꯤ ꯀꯗꯥꯏꯗꯒꯤ ꯐꯪꯉꯤ?" ꯍꯥꯏꯅ ꯍꯪꯂꯦ꯫ ꯋꯥꯏꯆꯔꯨꯇꯦꯅ ꯑꯆꯨꯝꯕ ꯑꯗꯨ ꯈꯨꯝꯖꯔꯦ꯫ "ꯏꯅꯤꯡꯊꯧ, ꯑꯩꯒꯤ ꯂꯨꯗ ꯆꯪꯂꯝꯕꯅꯤ꯫ ꯃꯗꯨꯗ ꯃꯅꯝ ꯅꯨꯡꯁꯤ ꯍꯥꯏꯗꯨꯅ ꯑꯩꯅ ꯈꯨꯟꯖꯤꯟꯗꯨꯅ ꯊꯝꯕꯅꯤ꯫" ꯅꯤꯡꯊꯧꯅ, "ꯑꯗꯨꯗꯤ ꯅꯪꯒꯤ ꯂꯨ ꯊꯨꯝꯐꯝ ꯑꯗꯨ ꯀꯗꯥꯏꯗꯅꯣ?" ꯋꯥꯏꯆꯔꯨꯇꯦꯅ, "ꯃꯤꯌꯥꯝꯅ ꯊꯨꯝꯅꯔꯤꯕ ꯑꯁꯤꯒꯤ ꯑꯥ ꯃꯈꯥꯗꯅꯤ꯫ ꯉꯥ ꯑꯃꯠꯇ ꯆꯪꯗꯦ" ꯈꯨꯝꯃꯤ꯫ ꯅꯤꯡꯊꯧꯅ ꯃꯨꯟꯅ ꯈꯜꯂꯝꯃꯤ꯫ ꯃꯊꯛꯇ ꯂꯩꯕ ꯂꯨꯁꯤꯡꯗ ꯆꯪꯗ꯭ꯔꯒ ꯃꯥꯒꯤꯗ ꯆꯪꯕ ꯍꯧꯅꯗꯦ꯫ ꯃꯤ ꯈ꯭ꯋꯥꯏꯕꯨꯅ ꯂꯩ ꯑꯁꯤ ꯆꯪꯗꯦ꯫ ꯑꯗꯨꯅ ꯋꯥꯏꯆꯔꯨꯇꯦ ꯑꯁꯤ ꯑꯣꯏꯗꯕ ꯉꯥꯡꯕꯅꯤ ꯈꯜꯂꯗꯨꯅ ꯁꯥꯎꯅ ꯍꯥꯏꯔꯛꯏ, "ꯋꯥꯏꯆꯔꯨꯇꯦ, ꯅꯪ ꯑꯣꯏꯗꯕ ꯉꯥꯡꯕꯅꯤ꯫ ꯃꯊꯛꯇ ꯊꯨꯝꯕ ꯂꯨꯗ ꯆꯪꯗ꯭ꯔꯒ ꯅꯪꯒꯤ ꯃꯈꯥꯗ ꯂꯩꯕ ꯂꯨꯗ ꯀꯔꯝ ꯆꯪꯒꯅꯤ? ꯅꯪ ꯂꯩꯍꯥꯎ ꯄꯥꯝꯕꯤ ꯑꯁꯤꯕꯨ ꯊꯤꯗꯨꯅ ꯑꯩꯉꯣꯟꯗ ꯄꯤꯒꯗꯕꯅꯤ꯫ ꯑꯩꯉꯣꯟꯗ ꯍꯧꯐꯝ ꯇꯥꯛꯀꯗꯕꯅꯤ꯫ ꯅꯠꯇ꯭ꯔꯕꯗꯤ ꯅꯪ ꯍꯥꯠꯄ ꯇꯥꯔꯦ" ꯍꯥꯏꯔꯦ꯫ ꯋꯥꯏꯆꯔꯨꯇꯦꯗꯨ ꯃꯀꯣꯛꯇ ꯑꯆꯧꯕ ꯆꯤꯡꯅ ꯅꯟꯕꯒꯨꯝ ꯋꯥꯈ꯭ꯔꯦ꯫ ꯅꯤꯡꯊꯧꯅ ꯃꯥꯕꯨ ꯊꯨꯅ ꯂꯩꯍꯥꯎ ꯄꯥꯝꯕꯤꯕꯨ ꯊꯤꯔꯨꯅꯕ ꯍꯥꯏꯔꯕꯗ, ꯃꯍꯥꯛ ꯌꯥꯝꯅ ꯋꯥꯅ ꯍꯜꯂꯛꯂꯗꯨꯅ ꯄꯥꯎ ꯑꯗꯨꯕꯨ ꯃꯃꯥꯗ ꯇꯝꯂꯔꯦ꯫ ꯃꯃꯥꯅ ꯃꯊ꯭ꯋꯥꯏ ꯋꯥꯅ ꯍꯥꯏꯔꯝꯃꯤ, "ꯂꯥꯏꯔꯕ ꯇꯣꯜꯂ ꯇꯥꯔꯕ ꯃꯤꯆꯪ ꯂꯩꯖꯗꯕ ꯑꯩꯈꯣꯏꯒꯤꯗꯤ ꯂꯥꯏꯗ ꯅꯤꯖꯕ ꯇꯥꯕꯅꯤ꯫ ꯅꯊꯋꯥꯏ ꯍꯤꯡꯅꯅꯕ ꯆꯠꯂꯨ꯫ ꯇꯨꯔꯦꯜ ꯃꯔꯤꯜ ꯑꯗꯨꯗ ꯆꯠꯂꯨ, ꯂꯩꯍꯥꯎ ꯄꯥꯝꯕꯤ ꯑꯁꯤ ꯁꯣꯏꯗꯅ ꯐꯪꯒꯅꯤ꯫" ꯃꯃꯥꯒꯤ ꯌꯥꯊꯪ ꯑꯗꯨꯕꯨ ꯄꯨꯔꯗꯨꯅ ꯋꯥꯏꯆꯔꯨꯇꯦ ꯇꯨꯔꯦꯜ ꯃꯔꯤꯜ ꯑꯗꯨꯗ ꯃꯅꯨꯏ ꯄꯥꯔ ꯄꯥꯝꯕꯤ ꯊꯤꯕ ꯂꯥꯛꯂꯦ꯫ ꯇꯨꯔꯦꯜ ꯃꯔꯤꯜ ꯑꯗꯨꯕꯨ ꯏꯜꯂꯗꯨꯅ ꯍꯟꯒꯠꯅ ꯁꯨꯝ ꯅꯨꯃꯤꯠ ꯀꯌꯥ ꯂꯦꯞꯇꯅ ꯆꯤꯡꯂꯣꯛ ꯀꯌꯥꯗ ꯂꯥꯛꯂꯦ꯫ ꯁꯨꯝ ꯂꯥꯛꯄꯅ ꯂꯝꯕꯤꯗ ꯕꯨꯏ ꯑꯃꯅ ꯋꯥꯅ ꯂꯩꯈꯨꯜ ꯍꯨꯠꯇꯨꯅ ꯃꯀꯣꯜ ꯁꯥꯅꯕ ꯍꯣꯠꯅꯔꯝꯕ ꯊꯦꯡꯅꯔꯦ꯫ ꯕꯨꯏ ꯍꯥꯏꯕꯗꯤ ꯁꯕꯤ ꯍꯥꯏꯕꯅꯤ꯫ ꯕꯨꯏꯅ ꯂꯩꯈꯨꯜ ꯁꯨꯝ ꯍꯣꯠꯄꯗ ꯅꯨꯡ ꯑꯃꯅ ꯊꯠꯇꯨꯅ ꯂꯩꯕꯗꯒꯤ ꯍꯨꯠꯄ ꯉꯝꯗꯗꯨꯅ ꯋꯥꯅ ꯍꯣꯠꯅꯖꯔꯝꯃꯤ꯫ ꯃꯍꯥꯛꯅ ꯍꯥꯏꯔꯛꯏ, "ꯍꯦ ꯇꯥꯏꯕꯪ ꯃꯤ, ꯅꯪꯗꯤ ꯀꯗꯥꯏꯗ ꯆꯠꯀꯅꯤ?" ꯃꯗꯨꯗ ꯋꯥꯏ ꯆꯔꯨꯇꯦꯅ, "ꯑꯩꯗꯤ ꯂꯩꯍꯥꯎ ꯄꯥꯝꯕꯤ ꯑꯃ ꯊꯤꯕ ꯆꯠꯂꯤꯕꯅꯤ" ꯍꯥꯏꯅ ꯋꯥꯔꯤ ꯄꯨꯝꯕ ꯑꯗꯨꯕꯨ ꯇꯝꯂꯔꯦ꯫ "ꯐꯔꯦ ꯇꯥꯏꯕꯪ ꯃꯤ, ꯑꯩꯒꯤ ꯂꯩꯈꯨꯜ ꯑꯁꯤ ꯅꯨꯡ ꯑꯃꯅ ꯊꯠꯂꯗꯨꯅ ꯂꯩꯕꯗꯒꯤ ꯍꯨꯠꯄ ꯉꯝꯗꯔꯦ꯫ ꯃꯁꯤꯗꯪ ꯈꯔ ꯅꯪꯅ ꯃꯇꯦꯡ ꯄꯥꯡꯕꯤꯌꯨ" ꯍꯥꯏꯅ ꯁꯕꯤ ꯑꯗꯨꯅ ꯍꯥꯏꯔꯝꯃꯤ꯫ ꯋꯥꯏ ꯆꯔꯨꯇꯦꯅ ꯁꯕꯤꯅ ꯍꯨꯠꯂꯤꯕ ꯂꯩꯈꯨꯜ ꯑꯗꯨꯗ ꯂꯩꯔꯤꯕ ꯎꯔꯥ ꯅꯨꯡ ꯃꯈꯩ ꯂꯧꯊꯣꯛꯄꯤꯔꯦ꯫ ꯁꯕꯤ ꯑꯗꯨꯅ ꯍꯔꯥꯎ ꯍꯔꯥꯎꯅ, "ꯍꯦ ꯇꯥꯏꯕꯪ ꯃꯤ, ꯅꯪꯅ ꯆꯪꯂꯤꯕ ꯂꯝꯕꯤ ꯑꯁꯤꯗꯤ ꯑꯋꯥ ꯑꯅꯥ ꯊꯦꯡꯅꯔꯕꯁꯨ ꯃꯃꯩ ꯊꯪꯗ ꯃꯥꯏ ꯄꯥꯛꯀꯅꯤ꯫ ꯅꯪꯅ ꯑꯩꯒꯤ ꯏꯇꯦꯡ ꯄꯥꯝꯂꯕꯗꯤ ꯑꯩꯕꯨ ꯀꯧꯔꯛꯎ" ꯍꯥꯏꯔꯛꯏ꯫ ꯁꯕꯤ ꯂꯩꯍꯧꯔꯦ꯫ ꯋꯥꯏ ꯆꯔꯨꯇꯦꯅ ꯃꯈꯥ ꯇꯥꯅ ꯂꯥꯛꯄꯗ ꯑꯃꯨꯛ ꯃꯔꯤꯠ ꯍꯥꯏꯕ ꯎꯆꯦꯛ ꯃꯌꯥꯝ ꯑꯃꯅ ꯃꯈꯣꯡꯅ ꯈꯣꯠꯇꯨꯅ ꯍꯜꯂꯝꯕ ꯊꯦꯡꯅꯔꯦ꯫ ꯎꯆꯦꯛꯁꯤꯡ ꯑꯗꯨꯅ, "ꯍꯦ ꯇꯥꯏꯕꯪ ꯃꯤ, ꯅꯪꯗꯤ ꯀꯗꯥꯏ ꯆꯠꯀꯅꯤ?" "ꯑꯩꯗꯤ ꯂꯩ ꯄꯥꯝꯕꯤ ꯊꯤꯕ ꯆꯠꯄꯅꯤ" ꯍꯥꯏꯗꯨꯅ ꯋꯥꯔꯤ ꯄꯨꯝꯕ ꯂꯤꯔꯦ꯫ ꯃꯗꯨꯗ ꯎꯆꯦꯛꯁꯤꯡ ꯑꯗꯨꯅ, "ꯍꯦ ꯇꯥꯏꯕꯪ ꯃꯤ, ꯅꯪꯅ ꯑꯩꯈꯣꯏꯒꯤ ꯑꯋꯥꯕꯁꯤꯡ ꯃꯇꯦꯡ ꯄꯥꯡꯕꯤꯔꯝꯃꯨ꯫ ꯑꯩꯈꯣꯏꯒꯤ ꯏꯁꯤꯡ ꯊꯛꯅꯕ ꯀꯣꯝ ꯑꯃ ꯇꯧꯕꯗ ꯃꯇꯦꯡ ꯄꯥꯡꯕꯤꯌꯨ꯫" ꯋꯥꯏ ꯆꯔꯨꯇꯦꯅ ꯃꯤꯀꯨꯞꯇ ꯑꯆꯧꯕ ꯀꯣꯝ ꯑꯃ ꯍꯣꯠꯇꯣꯛꯄꯤꯔꯦ꯫ ꯎꯆꯦꯛꯁꯤꯡ ꯑꯗꯨꯅ ꯍꯔꯥꯎꯗꯨꯅ, "ꯍꯦ ꯇꯥꯏꯕꯪ ꯃꯤ, ꯅꯪꯅ ꯂꯝꯕꯤꯗ ꯑꯋꯥꯕ ꯈꯨꯗꯣꯡꯊꯤꯕ ꯀꯌꯥ ꯅꯪꯂꯕꯁꯨ ꯑꯀꯣꯟꯕꯗ ꯅꯪꯅ ꯃꯥꯏ ꯄꯥꯛꯀꯅꯤ꯫ ꯅꯪꯒꯤ ꯑꯋꯥꯕ ꯄꯨꯝꯕꯗ ꯑꯩꯈꯣꯏꯕꯨ ꯀꯧꯔꯛꯎ" ꯍꯥꯏꯔꯗꯨꯅ ꯎꯆꯦꯛꯁꯤꯡ ꯑꯗꯨꯅ ꯊꯧꯖꯥꯜ ꯋꯥꯍꯩ ꯄꯤꯕꯤꯔꯛꯂꯦ꯫ ꯃꯔꯤꯠꯁꯤꯡ ꯑꯗꯨ ꯑꯃꯨꯛ ꯂꯩꯍꯧꯔꯦ꯫ ꯋꯥꯏ ꯆꯔꯨꯇꯦꯅ ꯃꯈꯥ ꯇꯥꯅ ꯑꯁꯨꯝ ꯂꯥꯛꯄꯗ ꯁꯥꯐꯨ ꯀꯧꯕ ꯁꯥ ꯑꯃꯁꯨ ꯑꯃꯨꯛ ꯂꯩꯈꯨꯜ ꯇꯧꯔꯝꯃꯤ꯫ ꯃꯗꯨꯕꯨꯁꯨ ꯃꯍꯥꯛꯅ ꯃꯇꯦꯡ ꯄꯥꯡꯕꯤꯗꯨꯅ ꯃꯀꯣꯜ ꯅꯨꯡꯉꯥꯏꯅ ꯁꯦꯝꯕꯤꯔꯝꯃꯤ꯫ ꯃꯍꯥꯛꯁꯨ ꯆꯞ ꯃꯥꯟꯅꯕ ꯋꯥꯍꯩ ꯍꯥꯏꯔꯛꯏ꯫ ꯑꯁꯨꯝꯅ ꯋꯥꯏ ꯆꯔꯨꯇꯦꯅ ꯑꯁꯨꯝ ꯂꯥꯛꯄꯅ ꯂꯥꯏꯒꯤ ꯅꯤꯡꯊꯧ ꯁꯣꯔꯥꯔꯦꯟꯒꯤ ꯃꯅꯥꯛꯇ ꯊꯨꯡꯈ꯭ꯔꯦ꯫ ꯋꯥꯏ ꯆꯔꯨꯇꯦꯅ ꯃꯁꯤꯗꯤ ꯃꯇꯤꯛ ꯃꯒꯨꯟ ꯂꯩꯕ ꯂꯥꯏ ꯑꯣꯏꯔꯝꯂꯅꯤ ꯈꯜꯂꯗꯨꯅ ꯈꯨ ꯈꯨꯗꯛ ꯀꯨꯜꯂꯗꯨꯅ ꯈꯨꯔꯨꯝꯖꯔꯝꯃꯤ꯫ ꯁꯣꯔꯥꯔꯦꯟꯗꯤ ꯃꯥꯕꯨ ꯍꯧꯒꯠꯄꯤꯗꯔꯦ꯫ ꯋꯥꯏ ꯆꯔꯨꯇꯦꯁꯨ ꯆꯍꯤ 3 ꯁꯣꯔꯥꯔꯦꯟꯒꯤ ꯃꯥꯡꯗ ꯀꯨꯟꯗꯨꯅ ꯂꯩꯕꯗ ꯃꯅꯝ ꯀꯟꯕ ꯏ, ꯇꯨꯝꯅꯧ ꯏ ꯍꯥꯏ꯫ ꯃꯇꯝ ꯑꯗꯨꯗ ꯁꯣꯔꯥꯔꯦꯟ ꯅꯤꯡꯊꯧꯅ, "ꯍꯦ, ꯀꯅꯥꯅꯣ?" ꯋꯥꯏ ꯆꯔꯨꯇꯦꯅ ꯍꯥꯛꯊꯤ ꯍꯥꯏꯅ ꯈꯜꯂꯗꯨꯅ, "ꯑꯩ ꯉꯥꯏꯍꯥꯛ ꯇꯨꯝꯊꯖꯔꯨꯔꯦ" ꯍꯥꯏꯗꯨꯅ ꯍꯥꯏ꯫ ꯃꯗꯨꯗ ꯁꯣꯔꯥꯔꯦꯟꯅ, "ꯅꯪꯗꯤ ꯃꯁꯤꯗ ꯀꯔꯤ ꯊꯤꯕ ꯂꯥꯛꯂꯤꯕꯅꯣ?" ꯍꯥꯏꯅ ꯍꯪꯕꯤꯔꯦ꯫ ꯋꯥꯏ ꯆꯔꯨꯇꯦꯅ, "ꯏꯄꯨ, ꯑꯩꯗꯤ ꯂꯨꯈ꯭ꯔꯥꯕꯤ ꯃꯆꯥꯅꯤ, ꯏꯇꯣꯟ ꯇꯣꯟꯅ ꯍꯤꯡꯖꯕꯅꯤ, ꯏꯄꯨꯅ ꯏꯉꯥꯟ ꯉꯥꯟꯅ ꯎꯔꯤꯕꯗꯨꯅꯤ꯫ ꯂꯩꯇ ꯂꯥꯏꯔꯕ ꯃꯆꯥꯅꯤ꯫ ꯏꯃꯥ ꯂꯨꯈ꯭ꯔꯥꯕꯤꯒ ꯑꯩꯒꯗ ꯍꯤꯡꯖꯕꯅꯤ꯫ ꯑꯩꯍꯥꯛꯅ ꯂꯨ ꯊꯨꯝꯕꯗ ꯂꯩꯍꯥꯎ ꯂꯩꯔꯦꯜ ꯑꯃ ꯑꯩꯒꯤ ꯂꯨꯗ ꯆꯪꯂꯦ꯫ ꯃꯅꯝ ꯅꯨꯡꯁꯤ ꯍꯥꯏꯗꯨꯅ ꯊꯝꯕꯗ ꯃꯥꯒꯤ ꯃꯅꯝ ꯂꯩꯀꯥꯏ ꯈꯨꯜ ꯂꯥꯟꯈꯤꯗꯨꯅ ꯅꯤꯡꯊꯧꯒꯤ ꯃꯅꯥꯛ ꯌꯧꯈ꯭ꯔꯦ꯫ ꯅꯤꯡꯊꯧꯅ ꯊꯤꯔꯛꯂꯗꯨꯅ ꯑꯩꯕꯨ ꯑꯃꯨꯛ ꯀꯧꯈꯠꯄꯤꯔꯦ꯫ ꯂꯩ ꯑꯁꯤꯒꯤ ꯄꯥꯝꯕꯤ ꯇꯥꯛꯇ꯭ꯔꯕꯗꯤ ꯑꯩꯕꯨ ꯍꯥꯠꯂꯅꯤ ꯍꯥꯏꯕꯗꯒꯤ ꯑꯩꯍꯥꯛ ꯇꯨꯔꯦꯜ ꯏꯟꯅ ꯂꯩ ꯄꯥꯝꯕꯤ ꯂꯩꯍꯥꯎ ꯄꯥꯝꯕꯤ ꯊꯤꯖꯔꯛꯄꯅꯤ꯫ ꯏꯄꯨꯅ ꯑꯩꯕꯨ ꯑꯃꯨꯛꯇꯪ ꯅꯨꯡꯁꯤꯕꯤꯗꯨꯅ ꯂꯩ ꯄꯥꯝꯕꯤ ꯍꯧꯐꯝ ꯇꯥꯛꯄꯤꯌꯨ꯫" ꯋꯥ ꯑꯁꯤꯕꯨ ꯇꯥꯕꯗ ꯁꯣꯔꯥꯔꯦꯜ ꯅꯤꯡꯊꯧꯅ, "ꯐꯔꯦ, ꯅꯍꯥꯛꯅ ꯅꯊꯧ ꯄꯥꯡꯊꯣꯛꯀꯦ ꯍꯥꯏꯔꯕꯗꯤ ꯑꯩꯅ ꯍꯥꯏꯕ ꯏꯟꯕ ꯇꯥꯔꯦ꯫ ꯑꯩꯒꯤ ꯌꯨꯝ ꯑꯁꯤꯒꯤ ꯃꯥꯡꯗ ꯄꯥꯡꯅ ꯑꯁꯨꯝ ꯆꯠꯂꯨ꯫ ꯐꯖꯈ꯭ꯔꯕ ꯄꯨꯈ꯭ꯔꯤ ꯑꯃꯗ ꯂꯩꯔꯩꯕꯥꯛꯇꯒꯤ ꯀꯨꯝꯂꯛꯄ ꯍꯦꯂꯣꯏ ꯇꯔꯦꯠ ꯏꯔꯨꯖꯗꯨꯅ ꯁꯥꯟꯅꯔꯝꯒꯅꯤ꯫ ꯃꯁꯛ ꯐꯖꯕꯤꯁꯤꯡꯅꯤ꯫ ꯃꯈꯣꯏꯅ ꯏꯔꯨꯕꯗ ꯃꯈꯣꯏꯒꯤ ꯃꯐꯤ ꯃꯈꯩ ꯂꯧꯊꯣꯛꯂꯗꯨꯅ ꯃꯈꯣꯏꯅ ꯀꯪꯐꯥꯜꯗ ꯊꯝꯂꯝꯒꯅꯤ꯫ ꯃꯗꯨ ꯄꯨꯗꯨꯅ ꯑꯩꯒꯤ ꯌꯨꯝꯗ ꯅꯍꯥꯛ ꯑꯃꯨꯛ ꯂꯥꯛꯎ꯫ ꯂꯝꯕꯤꯗ ꯃꯈꯣꯏꯅ ꯇꯥꯟꯅꯔꯛꯀꯅꯤ, ꯅꯪꯅ ꯄꯥꯝꯕ ꯋꯥ ꯃꯈꯣꯏꯅ ꯍꯥꯏꯔꯛꯀꯅꯤ꯫ ꯃꯗꯨꯗ ꯅꯪꯅ ꯌꯦꯡꯂꯨꯔꯕ ꯅꯪ ꯅꯁꯥ ꯃꯥꯡꯒꯅꯤ꯫ ꯑꯩꯒꯤ ꯌꯨꯝ ꯌꯧꯔꯛꯇ꯭ꯔꯤꯕ ꯐꯥꯎꯕ ꯀꯔꯤꯒꯨꯝꯕ ꯑꯃꯠꯇ ꯌꯦꯡꯕ ꯌꯥꯗꯦ꯫ ꯏꯁꯨ ꯅꯨꯄꯥ, ꯅꯍꯥꯛ ꯉꯝꯒꯗ꯭ꯔꯥ? ꯉꯝꯂꯕꯗꯤ ꯆꯠꯂꯣ꯫ ꯅꯪꯅ ꯄꯥꯝꯕ ꯂꯩꯍꯥꯎ ꯄꯥꯝꯕꯤ ꯑꯗꯣ ꯑꯩꯅ ꯄꯤꯒꯅꯤ꯫" ꯋꯥꯏꯁꯦꯔꯨꯇꯦꯅ ꯋꯥꯐꯝ ꯑꯗꯨꯕꯨ ꯌꯥꯔꯗꯨꯅ ꯍꯦꯂꯣꯏ ꯇꯔꯦꯠꯁꯤꯡ ꯑꯗꯨꯒꯤ ꯃꯅꯥꯛꯇ ꯆꯠꯈ꯭ꯔꯦ꯫ ꯂꯩꯔꯩꯕꯥꯛꯀꯤ ꯍꯦꯂꯣꯏ ꯇꯔꯦꯠ ꯑꯁꯤꯅ ꯃꯐꯤ ꯃꯔꯣꯜ ꯑꯃꯠꯇ ꯌꯥꯎꯗꯅ ꯏꯔꯨꯖꯔꯤꯕ ꯑꯗꯨꯕꯨ ꯋꯥꯏꯁꯦꯔꯨꯇꯦꯅ ꯎꯔꯦ꯫ ꯂꯥꯏ ꯂꯩꯁꯥꯕꯤ ꯉꯥꯛꯇꯅꯤꯅ ꯃꯈꯣꯏꯒꯤ ꯃꯁꯥꯗꯒꯤ ꯉꯥꯟꯊꯣꯔꯛꯄ ꯃꯉꯥꯜꯅ ꯄꯨꯝꯂꯪ ꯂꯪꯂꯗꯨꯅ ꯃꯃꯤꯠ ꯊꯛꯈ꯭ꯔꯦ꯫ ꯑꯗꯨꯃꯛꯄꯨ ꯂꯥꯏꯔꯦꯝꯕꯤ ꯇꯔꯦꯠ ꯑꯁꯤꯗ ꯑꯃꯗꯤ ꯑꯁꯦꯡꯕ ꯂꯥꯏꯅꯤ, ꯊꯋꯥꯏꯅꯤ, ꯑꯗꯨꯒ ꯇꯔꯨꯛ ꯑꯃꯅ ꯑꯃꯥꯡꯕ ꯊꯋꯥꯏꯅꯤ, ꯃꯃꯤꯅꯤ꯫ ꯀꯅꯥꯅꯁꯨ ꯈꯪꯕ ꯅꯠꯇꯦ, ꯃꯁꯤꯕꯨ ꯈꯪꯂꯤꯕꯗꯤ ꯂꯥꯏꯅꯤꯡꯊꯧ ꯁꯣꯔꯥꯔꯦꯟ ꯈꯛꯇꯃꯛꯅꯤ꯫ ꯋꯥꯏꯁꯦꯔꯨꯇꯦꯅ ꯃꯈꯣꯏꯒꯤ ꯃꯐꯤꯁꯤꯡ ꯑꯗꯨꯕꯨ ꯄꯨꯂꯞ ꯈꯣꯝꯒꯠꯂꯛꯂꯒ ꯁꯣꯔꯥꯔꯦꯟꯒꯤ ꯃꯅꯥꯛ ꯌꯧꯅꯕ ꯆꯦꯜꯂꯛꯏ꯫ ꯃꯁꯤꯗ ꯍꯦꯂꯣꯏ ꯇꯔꯦꯠ ꯑꯗꯨꯅ, "ꯑꯩꯈꯣꯏ ꯂꯩꯁꯥꯕꯤ ꯉꯥꯛꯇꯅꯦ, ꯂꯥꯛꯑꯣ, ꯂꯥꯛꯑꯣ, ꯑꯩꯈꯣꯏꯒꯤ ꯐꯤ ꯌꯥꯎꯗꯕ ꯍꯛꯆꯥꯡ ꯑꯁꯦ ꯌꯦꯡꯖꯈꯨ ꯂꯥꯛꯑꯣ" ꯍꯥꯏꯅ ꯂꯥꯎꯔꯗꯨꯅ ꯍꯦꯂꯣꯏ ꯇꯔꯦꯠ ꯑꯗꯨꯅ ꯇꯥꯟꯅꯔꯛꯏ꯫ ꯃꯁꯤ ꯇꯥꯕꯗ ꯋꯥꯏꯁꯦꯔꯨꯇꯦꯅ ꯃꯁꯥ ꯄꯥꯈꯪ ꯑꯣꯏꯕꯅ ꯌꯦꯡꯅꯤꯡꯃꯟꯈ꯭ꯔꯗꯨꯅ ꯌꯦꯡꯂꯨꯕꯗ ꯃꯍꯥꯛꯀꯤ ꯃꯁꯥ ꯑꯗꯨ ꯌꯦꯟꯊꯤ ꯑꯣꯟꯈ꯭ꯔꯦ꯫ ꯁꯣꯝꯗꯅ ꯃꯄꯨ ꯁꯣꯔꯥꯔꯦꯟꯅ ꯅꯨꯃꯤꯠ ꯇꯥꯔꯕ ꯐꯥꯎꯕ ꯍꯜꯂꯛꯇ꯭ꯔꯤꯕ ꯑꯁꯤꯕꯨ ꯀꯔꯤꯒꯤꯅꯣ ꯍꯥꯏꯔꯗꯨꯅ ꯌꯦꯡ ꯊꯤꯔꯨꯕꯗꯗꯤ ꯌꯦꯟꯊꯤ ꯑꯣꯟꯗꯨꯅ ꯂꯩꯕꯗꯨ ꯎꯔꯦ꯫ ꯁꯣꯔꯥꯔꯦꯟꯅ ꯅꯨꯡꯁꯤꯗꯨꯅ ꯃꯍꯥꯛꯄꯨ ꯍꯧꯗꯣꯛꯄꯤꯔꯦ꯫ ꯃꯤ ꯑꯃꯨꯛ ꯑꯣꯜꯍꯜꯂꯦ꯫ ꯑꯗꯨꯒ "ꯀꯔꯤꯒꯤꯅꯣ ꯅꯪꯅ ꯇꯨꯡ ꯍꯟꯅ ꯌꯦꯡꯂꯨꯔꯤꯕꯗꯤ?" ꯍꯥꯏꯗꯨꯅ ꯍꯪꯕꯗ, "ꯏꯄꯨ, ꯀꯗꯥꯏꯗꯒꯤꯅꯣ ꯃꯈꯣꯏꯗꯤ ꯑꯩꯅ ꯌꯦꯡꯅꯤꯡꯕ ꯉꯥꯛꯇ ꯍꯥꯏꯖꯤꯜꯂꯛꯄꯗ ꯑꯩꯁꯨ ꯌꯦꯡꯂꯨꯕꯅꯤ꯫" ꯁꯣꯔꯥꯔꯦꯟꯅ, "ꯐꯔꯦ, ꯐꯔꯦ, ꯃꯇꯨꯡꯗꯗꯤ ꯑꯃꯨꯛ ꯌꯦꯡꯕ ꯌꯥꯗꯦꯀꯣ" ꯍꯥꯏꯔꯗꯨꯅ ꯃꯇꯨꯡ ꯅꯨꯃꯤꯠ 7ꯅꯤ ꯑꯃꯨꯛ ꯂꯩꯔꯒ ꯃꯍꯥꯛꯄꯨ ꯑꯃꯨꯛ ꯊꯥꯔꯦ꯫ ꯍꯦꯂꯣꯏ ꯇꯔꯦꯠ ꯑꯁꯤ ꯅꯨꯃꯤꯠ 7ꯅꯤ 7ꯅꯤ ꯂꯩꯔꯒ ꯃꯐꯝ ꯑꯗꯨꯗ ꯏꯔꯨꯖꯕ ꯑꯃꯨꯛ ꯑꯃꯨꯛ ꯂꯥꯛꯏ꯫ ꯍꯟꯗꯛꯁꯨ ꯋꯥꯏ ꯆꯔꯨꯇꯦꯗꯨ ꯐꯅ ꯌꯦꯡꯂꯣꯏ ꯍꯥꯏꯗꯨꯅ ꯈꯟꯕꯅꯤ꯫ ꯐꯤꯁꯤꯡ ꯑꯗꯨꯕꯨ ꯄꯨꯗꯨꯅ ꯆꯦꯜꯂꯛꯄꯗ ꯍꯦꯂꯣꯏꯁꯤꯡ ꯑꯗꯨꯅ ꯃꯍꯥꯛꯄꯨ ꯇꯥꯟꯅ ꯇꯥꯟꯅꯔꯗꯨꯅ ꯌꯥꯝꯅ ꯅꯨꯡꯁꯤ ꯅꯨꯡꯁꯤꯅ, "ꯑꯩꯈꯣꯏꯁꯤ ꯐꯖꯕꯅꯤ, ꯌꯦꯡꯉꯨ, ꯃꯁꯤ ꯄꯥꯝꯗ꯭ꯔꯥ? ꯃꯁꯤꯗꯤ ꯀꯜꯂꯛꯇ꯭ꯔꯥ? ꯑꯩꯈꯣꯏꯕꯨ ꯑꯃꯨꯛꯇ ꯌꯦꯡꯉꯨ, ꯀꯩꯗꯧꯔꯒꯦ?" ꯍꯥꯏꯔꯗꯨꯅ ꯑꯁꯨꯝ ꯇꯥꯟꯅꯔꯛꯄꯅ ꯇꯪꯈꯥꯏ ꯆꯟꯕ ꯐꯥꯖꯤꯜꯂꯛꯄ ꯑꯗꯨꯗ ꯋꯥꯏ ꯆꯔꯨꯇꯦ ꯑꯗꯨ ꯐꯅ ꯈꯥꯡꯂꯝꯕꯅꯤ꯫ ꯌꯦꯡꯅꯤꯡꯃꯟꯈ꯭ꯔꯗꯨꯅ ꯑꯃꯨꯛꯇꯪ ꯌꯦꯡꯒꯦ ꯍꯥꯏꯔꯗꯨꯅ ꯃꯃꯥꯏꯅ ꯈꯖꯤꯛ ꯂꯩꯊꯣꯛꯇꯨꯅ ꯌꯦꯡꯂꯨꯕꯗ ꯋꯥꯏ ꯆꯔꯨꯇꯦ ꯁꯟꯊꯤ ꯑꯣꯟꯈ꯭ꯔꯦ꯫ ꯁꯣꯔꯥꯔꯦꯜꯅ ꯃꯁꯤꯕꯨ ꯂꯥꯛꯇ꯭ꯔꯦ, ꯀꯔꯝ ꯇꯧꯔꯕꯖꯥꯠꯅꯣ ꯍꯥꯏꯅ ꯌꯦꯡꯂꯨꯕꯗ ꯋꯥꯏ ꯆꯔꯨꯇꯦ ꯁꯟꯊꯤ ꯑꯣꯟꯗꯨꯅ ꯂꯩꯕꯗꯨ ꯎꯔꯦ꯫ ꯑꯃꯨꯛꯁꯨ ꯁꯣꯔꯥꯔꯦꯜꯅ ꯅꯨꯡꯁꯤꯔꯗꯨꯅ ꯍꯧꯗꯣꯛꯄꯤꯔꯦ꯫ ꯑꯗꯨꯒ ꯍꯥꯏꯔꯝꯃꯤ, "ꯀꯔꯤꯒꯤꯅꯣ ꯅꯪꯅ ꯅꯊꯧ ꯄꯥꯡꯕ ꯂꯥꯛꯂꯒ ꯅꯊꯧꯗ ꯄꯨꯛꯅꯤꯡ ꯆꯪꯗ꯭ꯔꯤꯕꯗꯤ? ꯅꯪꯒꯤ ꯅꯄꯨꯟꯁꯤ ꯑꯗꯣ ꯁꯤꯒꯅꯤ ꯀꯤꯕꯗꯒꯤ ꯃꯁꯤꯗ ꯂꯥꯛꯂꯒ ꯂꯩ ꯄꯥꯝꯕꯤ ꯊꯤꯔꯔꯤꯕ ꯅꯠꯇ꯭ꯔꯥ? ꯑꯗꯨꯒ ꯅꯍꯥꯛꯅ ꯃꯁꯤꯗ ꯂꯥꯛꯂꯒ ꯅꯊꯧꯗ ꯄꯨꯛꯅꯤꯡ ꯆꯪꯗꯕꯗꯒꯤ ꯍꯟꯖꯤꯟ ꯍꯟꯖꯤꯟ ꯁꯤꯔꯦ꯫ ꯅꯍꯥꯛ ꯅꯍꯥꯛꯀꯤ ꯅꯄꯨꯟꯁꯤ ꯑꯗꯨꯕꯨ ꯄꯥꯝꯃꯨꯗꯕ꯭ꯔꯥ? ꯍꯟꯗꯛ ꯄꯨꯄꯨꯅ ꯍꯥꯏꯔꯤꯕ ꯑꯁꯦ ꯅꯍꯥꯛꯅ ꯏꯟꯗ꯭ꯔꯕꯗꯤ ꯅꯪꯕꯨ ꯀꯟꯕ ꯉꯝꯂꯣꯏꯀꯣ꯫ ꯑꯍꯨꯝꯂꯛ ꯁꯨꯔꯦ, ꯃꯁꯤꯅ ꯑꯔꯣꯏꯕꯅꯤ꯫ ꯅꯪꯅ ꯅꯄꯨꯟꯁꯤ ꯑꯗꯨꯕꯨ ꯄꯥꯝꯃꯨꯔꯕꯗꯤ ꯄꯨꯄꯨꯅ ꯍꯥꯏꯔꯤꯕ ꯑꯁꯤ ꯏꯜꯂꯨ꯫ ꯑꯩꯒꯤ ꯌꯥꯊꯪ ꯍꯤꯛꯇꯣꯛꯀꯅꯨ" ꯍꯥꯏꯔꯦ꯫ ꯃꯊꯪꯒꯤ ꯅꯨꯃꯤꯠ 7ꯅꯤ ꯁꯨꯕꯗ ꯄꯨꯈ꯭ꯔꯤꯗ ꯑꯃꯨꯛ ꯂꯥꯛꯂꯦ꯫ ꯍꯟꯗꯛꯇꯤ ꯏꯄꯨꯅ ꯍꯥꯏꯕ ꯏꯟꯗ꯭ꯔꯕꯗꯤ ꯑꯩ ꯁꯤꯕ ꯁꯣꯏꯗ꯭ꯔꯦꯀꯣ ꯈꯜꯂꯗꯨꯅ ꯅꯨꯄꯤꯁꯤꯡ ꯑꯗꯨꯒꯤ ꯐꯤꯁꯤꯡ ꯑꯗꯨꯕꯨ ꯄꯨꯝꯅꯃꯛ ꯈꯣꯝꯖꯤꯜꯂꯗꯨꯅ ꯀꯅꯥꯅ ꯍꯥꯏꯕ ꯑꯃꯠꯇ ꯇꯥꯗꯅ ꯂꯩꯖꯕꯤ ꯊꯥꯗꯨꯅ ꯆꯦꯜꯂꯛꯄꯅ ꯃꯄꯨꯒꯤ ꯃꯌꯨꯝ ꯌꯧꯔꯛꯂꯦ꯫ ꯐꯤꯁꯤꯡ ꯑꯗꯨꯕꯨ ꯃꯄꯨꯗ ꯄꯤꯔꯝꯂꯗꯨꯅ ꯃꯍꯥꯛ ꯂꯣꯠꯇꯨꯅ ꯂꯩꯔꯦ꯫ ꯍꯦꯂꯣꯏ ꯇꯔꯦꯠ ꯑꯗꯨꯁꯨ ꯇꯨꯡꯗ ꯃꯥꯡꯗ ꯇꯥꯟꯅꯔꯛꯄꯅ ꯃꯈꯣꯏꯁꯨ ꯁꯣꯔꯥꯔꯦꯜ ꯑꯗꯨꯒꯤ ꯃꯅꯥꯛꯇ ꯊꯨꯡꯂꯔꯦ꯫ ꯃꯐꯤ ꯃꯔꯣꯜ ꯑꯃꯠꯇ ꯌꯥꯎꯗꯅ ꯆꯦꯜꯂꯛꯂꯒ, "ꯄꯨꯄꯨ, ꯑꯩꯈꯣꯏꯒꯤ ꯐꯤꯔꯣꯜ ꯃꯈꯩ ꯄꯨꯔꯒ ꯅꯨꯄꯥ ꯑꯃꯅ ꯄꯨꯄꯨꯒꯤ ꯃꯅꯥꯛꯇ ꯆꯦꯟꯁꯤꯟꯈ꯭ꯔꯦ꯫ ꯄꯨꯄꯨꯅ ꯑꯩꯈꯣꯏꯒꯤ ꯐꯤ ꯑꯗꯣ ꯑꯃꯨꯛꯇ ꯄꯤꯕꯤꯌꯨ꯫ ꯐꯤ ꯌꯥꯎꯗꯅ ꯑꯩꯈꯣꯏ ꯀꯔꯝ ꯌꯨꯝꯗ ꯍꯟꯒꯅꯤ?" ꯍꯥꯏꯔꯦ꯫ ꯁꯣꯔꯥꯔꯦꯜꯅ ꯁꯦꯡꯗꯕ ꯊꯋꯥꯏ ꯇꯔꯨꯛ ꯑꯗꯨꯒꯤ ꯐꯤꯁꯤꯡ ꯑꯗꯨꯕꯨ ꯅꯪꯒꯤ ꯁꯤꯔꯥ, ꯅꯪꯒꯤ ꯆꯨꯝꯕ꯭ꯔꯥ ꯍꯥꯏꯔꯗꯨꯅ ꯂꯣꯏꯅ ꯄꯤꯕꯤꯔꯒ ꯑꯁꯦꯡꯕ ꯊꯋꯥꯏ ꯑꯣꯏꯕ ꯍꯦꯂꯣꯏ ꯑꯗꯨꯒꯤꯗꯤ ꯄꯤꯕꯤꯗ꯭ꯔꯦ꯫ ꯍꯦꯂꯣꯏ ꯑꯗꯨꯅꯁꯨ, "ꯄꯨꯄꯨ, ꯑꯩꯒꯤꯁꯨ ꯄꯤꯕꯤꯔꯣ꯫" ꯁꯣꯔꯥꯔꯦꯜꯅ, "ꯏꯁꯨ ꯅꯨꯄꯤ, ꯅꯪꯒꯤ ꯐꯤ ꯄꯨꯄꯨꯅ ꯁꯣꯏꯗꯅ ꯄꯤꯒꯅꯤ꯫ ꯑꯗꯨꯕꯨ ꯑꯩꯅ ꯍꯥꯏꯕ ꯋꯥ ꯑꯃꯗꯤ ꯌꯥꯒꯅꯤ ꯍꯥꯏꯗꯨꯅ ꯋꯥꯁꯛꯎ, ꯅꯠꯇ꯭ꯔꯕꯗꯤ ꯄꯨꯄꯨꯅ ꯄꯤꯔꯣꯏ" ꯍꯥꯏꯔꯦ꯫ ꯐꯤ ꯌꯥꯎꯗꯅ ꯀꯔꯝ ꯍꯟꯒꯅꯤ ꯈꯜꯂꯨꯕꯗ ꯍꯦꯂꯣꯏ ꯑꯗꯨ ꯉꯥꯏꯍꯥꯛ ꯈꯜꯂꯒ, "ꯄꯨꯄꯨ, ꯑꯩꯅ ꯉꯝꯕ ꯋꯥꯔꯥ?" ꯑꯁꯨꯝꯅ ꯍꯪꯂꯦ꯫ "ꯏꯁꯨ ꯅꯨꯄꯤ, ꯅꯪꯅ ꯉꯝꯒꯅꯤ, ꯑꯐꯕ ꯋꯥꯅꯤ" ꯍꯥꯏꯕꯗꯒꯤ ꯋꯥꯁꯛꯈ꯭ꯔꯦ ꯍꯦꯂꯣꯏ ꯑꯗꯨ꯫ ꯁꯣꯔꯥꯔꯦꯜꯅ ꯐꯤ ꯄꯤꯗꯨꯅ ꯁꯦꯠꯍꯜꯂꯦ꯫ ꯋꯥꯏ ꯆꯔꯨ ꯇꯦꯕꯨ ꯀꯣꯛꯊꯣꯛꯂꯦ꯫ ꯑꯗꯨꯒ ꯍꯦꯂꯣꯏ ꯑꯗꯨꯗ ꯍꯥꯏꯔꯦ, "ꯅꯪꯅ ꯑꯩꯒꯤ ꯏꯁꯨ ꯅꯨꯄꯥ ꯑꯁꯤꯒ ꯄꯥꯟꯅꯕ ꯇꯥꯔꯦ꯫ ꯑꯩꯅ ꯄꯤꯔꯤꯕ ꯂꯩ ꯑꯁꯤꯒꯤ ꯄꯥꯝꯕꯤ ꯄꯨꯔꯗꯨꯅ ꯅꯪ ꯇꯥꯏꯕꯪꯗ ꯀꯨꯝꯂꯨꯕ ꯇꯥꯔꯦ꯫ ꯅꯨꯡꯉꯥꯏꯅ ꯆꯥꯗꯥ ꯅꯧꯗꯥ ꯊꯝꯂꯨꯔꯒ ꯑꯃꯨꯛ ꯀꯥꯔꯛꯎ꯫ ꯂꯥꯏꯔꯕ ꯀꯅꯥ ꯂꯩꯖꯗ꯭ꯔꯕ ꯏꯁꯨ ꯅꯨꯄꯥ ꯑꯁꯤꯒꯤ ꯃꯇꯦꯡ ꯄꯥꯡꯂꯨ" ꯍꯥꯏꯔꯗꯨꯅ ꯋꯥꯔꯤ ꯄꯨꯝꯕꯁꯤꯡ ꯑꯗꯨꯕꯨ ꯂꯤꯕꯤꯔꯗꯨꯅ ꯍꯦꯂꯣꯏ ꯑꯗꯨꯗ ꯇꯥꯍꯜꯂꯦ꯫ ꯃꯈꯣꯏꯒꯤ ꯂꯥꯏꯒꯤꯗꯤ ꯋꯥꯁꯛ ꯑꯁꯤꯅ ꯑꯔꯣꯏꯕ ꯑꯣꯏꯕꯅꯤꯅ ꯍꯦꯂꯣꯏ ꯅꯨꯄꯤ ꯑꯁꯤ ꯃꯁꯛ ꯐꯖꯈ꯭ꯔꯕꯤ ꯂꯥꯏ ꯅꯤꯉꯣꯜ ꯑꯁꯤ ꯃꯅꯨꯏ ꯄꯥꯝꯕꯤ ꯑꯗꯨꯕꯨ ꯄꯨꯔꯗꯨꯅ ꯃꯄꯨꯒꯤ ꯌꯥꯊꯪ ꯏꯜꯂꯗꯨꯅ ꯇꯥꯏꯕꯪꯗ ꯋꯥꯏ ꯆꯔꯨꯇꯦꯒ ꯄꯨꯟꯅ ꯀꯨꯝꯂꯛꯂꯦ꯫ ꯋꯥꯏ ꯆꯔꯨꯇꯦꯅ ꯅꯤꯡꯊꯧꯗ ꯂꯩꯍꯥꯎ ꯄꯥꯝꯕꯤ ꯑꯗꯨꯕꯨ ꯀꯠꯂꯗꯨꯅ ꯈꯨꯔꯨꯝꯖꯔꯦ꯫ ꯅꯨꯃꯤꯠ ꯈꯔ ꯂꯩꯔꯕ ꯃꯇꯨꯡ ꯋꯥꯏ ꯆꯔꯨꯇꯦꯒꯤ ꯅꯨꯄꯤ ꯃꯁꯛ ꯐꯖꯈ꯭ꯔꯕ ꯑꯃꯁꯨ ꯄꯨꯔꯛꯏ ꯍꯥꯏꯔꯗꯨ ꯅꯤꯡꯊꯧꯅ ꯇꯥꯔꯦ꯫ ꯃꯈꯣꯏꯒꯤ ꯈꯨꯟꯖꯥ ꯄꯨꯝꯕ ꯃꯤ ꯈꯨꯗꯤꯡꯃꯛ ꯋꯥꯏ ꯆꯔꯨꯇꯦꯒꯤ ꯅꯨꯄꯤ ꯑꯁꯤꯕꯨ ꯎꯕꯗ ꯉꯛꯅꯔꯝꯃꯤ꯫ ꯃꯁꯛ ꯐꯖꯩ ꯍꯥꯏꯗꯨꯅ ꯁꯣꯟꯅꯔꯝꯃꯤ꯫ ꯃꯃꯤꯠ ꯊꯛꯄꯅ ꯌꯦꯡꯕ ꯐꯥꯎꯕ ꯉꯝꯅꯔꯝꯗꯦ꯫ ꯅꯤꯡꯊꯧꯒꯤ ꯅꯨꯄꯤ ꯑꯣꯏꯒꯗꯕꯁꯤ ꯋꯥꯏ ꯆꯔꯨꯇꯦꯗ ꯃꯌꯨꯝ ꯄꯥꯟꯗꯨꯅ ꯃꯥꯡꯂꯦ ꯍꯥꯏꯅꯔꯝꯃꯤ꯫ ꯈꯔ ꯑꯃꯅ ꯋꯥꯏ ꯆꯔꯨꯇꯦ ꯑꯁꯤ ꯂꯥꯏꯕꯛ ꯐꯩ ꯍꯥꯏꯅꯔꯝꯃꯤ꯫ ꯅꯤꯡꯊꯧꯅ ꯃꯍꯥꯛꯀꯤ ꯃꯅꯥꯏ ꯃꯁꯦꯜ ꯃꯤ ꯊꯥꯗꯣꯛꯂꯗꯨꯅ ꯌꯦꯡꯍꯜꯂꯨꯕꯗ, ꯇꯝꯂꯛꯂꯤꯕ ꯄꯥꯎ ꯑꯗꯨꯅ ꯊꯥꯖꯗ꯭ꯔꯗꯨꯅ ꯃꯁꯥ ꯂꯥꯛꯇꯨꯅ ꯌꯦꯡꯕꯗ ꯑꯆꯨꯝꯕ ꯑꯣꯏꯔꯝꯃꯤ꯫ ꯄꯥꯎ ꯇꯝꯅꯕꯗꯨꯝ ꯋꯥꯠꯂꯝꯂꯦ꯫ ꯅꯤꯡꯊꯧꯗꯨ ꯅꯨꯄꯤ ꯑꯁꯤꯕꯨ ꯎꯔꯨꯕꯗꯒꯤ ꯃꯍꯥꯛꯅ ꯂꯧꯔꯒꯦ, ꯃꯍꯥꯛꯀꯤ ꯇꯥꯂꯣꯏ ꯑꯣꯏꯔꯒꯦ ꯍꯥꯏꯗꯨꯅ ꯈꯟꯈ꯭ꯔꯦ꯫ ꯐꯥꯗꯨꯅ ꯅꯨꯄꯤ ꯑꯗꯨꯕꯨ ꯄꯨꯕꯗꯤ ꯌꯥꯗꯕꯅꯤꯅ ꯋꯥꯏ ꯆꯔꯨꯇꯦꯕꯨ ꯀꯣꯅꯨꯡꯗ ꯂꯥꯛꯎ ꯍꯥꯏꯗꯨꯅ ꯀꯧꯔꯝꯂꯒ ꯆꯠꯈ꯭ꯔꯦ꯫ ꯀꯣꯅꯨꯡꯗ ꯅꯤꯡꯊꯧꯅ, "ꯋꯥꯏ ꯆꯔꯨꯇꯦ, ꯅꯪꯒꯤ ꯍꯨꯏꯒ ꯑꯩꯒꯤ ꯍꯨꯏꯒ ꯆꯤꯛꯅꯍꯟꯒꯅꯤ ꯍꯌꯦꯡꯒꯤ ꯅꯨꯃꯤꯠꯇ꯫ ꯀꯔꯤꯒꯨꯝꯕ ꯃꯗꯨꯗ ꯑꯩꯒꯤ ꯍꯨꯏꯅ ꯉꯝꯂꯕꯗꯤ ꯅꯪꯒꯤ ꯅꯨꯄꯤ ꯑꯩꯅ ꯂꯧꯒꯅꯤ" ꯍꯥꯏꯗꯨꯅ ꯍꯥꯏꯔꯦ꯫ ꯋꯥꯏ ꯆꯔꯨꯇꯦꯅ ꯃꯥꯒꯤ ꯑꯋꯥꯕ ꯑꯁꯤ ꯂꯣꯏꯗ꯭ꯔꯤꯀꯣ ꯈꯜꯂꯗꯨꯅ ꯃꯌꯨꯝꯗ ꯍꯜꯂꯛꯂꯗꯨꯅ ꯃꯥꯒꯤ ꯅꯨꯄꯤ ꯑꯗꯨꯗ ꯄꯥꯎ ꯇꯝꯂꯔꯦ꯫ ꯃꯥꯒꯤ ꯍꯨꯏꯗꯤ ꯂꯥꯏꯔꯕꯅꯤꯅ ꯆꯥꯗꯕꯅ ꯃꯌꯥꯡ ꯀꯪꯇ꯭ꯔꯤꯛ ꯀꯪꯉꯤ, ꯀꯟꯅ ꯈꯣꯡꯕ ꯐꯥꯎꯕ ꯉꯝꯖꯗꯦ꯫ ꯑꯗꯨꯅ ꯀꯔꯝ ꯇꯧꯅꯤ? ꯃꯤꯒꯤ ꯍꯨꯏꯅ ꯉꯝꯈ꯭ꯔꯕꯗꯤ ꯃꯥꯒꯤ ꯅꯨꯄꯤ ꯃꯤꯒꯤ ꯑꯣꯏꯈ꯭ꯔꯒꯅꯤ, ꯀꯔꯝ ꯇꯧꯅꯤ ꯍꯥꯏꯔꯕꯗ, ꯃꯍꯥꯛꯀꯤ ꯅꯨꯄꯤ ꯑꯁꯤꯗꯤ ꯑꯁꯦꯡꯕ ꯂꯥꯏ ꯑꯣꯏꯕꯅ ꯀꯔꯤꯁꯨ ꯈꯜꯂꯨꯅꯨ ꯅꯨꯄꯥ ꯍꯥꯏꯔꯗꯨꯅ ꯃꯄꯨ ꯂꯥꯏ ꯅꯤꯡꯊꯧꯗ ꯃꯥꯒꯤ ꯑꯋꯥꯕ ꯀꯣꯛꯄꯤꯌꯨ, ꯍꯨꯏ ꯑꯃ ꯊꯥꯕꯤꯔꯛꯎ ꯍꯥꯏꯗꯨꯅ ꯍꯥꯏꯖꯔꯕꯗ, ꯅꯤꯖꯔꯕꯗ ꯈꯨꯗꯛꯇ ꯍꯨꯏ ꯑꯃ ꯊꯥꯔꯛꯂꯦ꯫ ꯍꯨꯏ ꯑꯁꯤ ꯋꯥꯏ ꯆꯨꯔꯨꯇꯦꯒꯤ ꯍꯨꯏꯒ ꯆꯞ ꯃꯥꯟꯅꯩ꯫ ꯌꯦꯡꯕꯗ ꯃꯃꯤꯠꯇ ꯃꯤꯊꯤ ꯀꯥꯏ, ꯃꯇꯨ ꯏꯀꯣꯛ ꯀꯣꯛꯏ꯫ ꯃꯌꯥꯡ ꯏꯀꯪ ꯀꯪꯉꯤ, ꯑꯗꯨꯕꯨ ꯑꯁꯦꯡꯕꯗꯗꯤ ꯀꯩꯖꯥꯎ ꯑꯣꯟꯕ ꯉꯝꯕ ꯍꯨꯏꯅꯤ꯫ ꯅꯣꯡ ꯉꯥꯜꯂꯦ, ꯍꯨꯏ ꯑꯗꯨꯕꯨ ꯄꯨꯔꯗꯨꯅ ꯋꯥꯏ ꯆꯔꯨꯇꯦ ꯂꯥꯛꯂꯦ꯫ ꯃꯥꯒꯤ ꯍꯨꯏ ꯑꯗꯨꯕꯨ ꯎꯕꯗ ꯃꯌꯥꯝ ꯋꯥ ꯋꯥ ꯅꯣꯛꯄꯤꯔꯦ꯫ ꯑꯗꯨꯕꯨ ꯃꯈꯣꯏꯁꯤꯡ ꯑꯗꯨꯒꯤ ꯃꯔꯛ ꯈꯔ ꯑꯃꯅꯗꯤ ꯋꯥꯏ ꯆꯔꯨꯇꯦꯒꯤ ꯍꯨꯏ ꯑꯗꯨꯕꯨ ꯎꯕꯗ ꯌꯥꯝꯅ ꯅꯨꯡꯉꯥꯏꯖꯔꯝꯗꯦ꯫ ꯆꯤꯛꯅꯍꯟꯁꯤ ꯍꯥꯏꯗꯨꯅ ꯂꯝꯄꯥꯛꯇ ꯊꯥꯗꯣꯛꯇꯨꯅ ꯆꯤꯛꯅꯍꯜꯂꯦ꯫ ꯅꯤꯡꯊꯧꯒꯤ ꯍꯨꯏꯖꯥꯎ ꯑꯁꯤꯅ ꯀꯤꯠ ꯅꯝꯗꯨꯅ ꯋꯥꯏ ꯆꯔꯨꯇꯦꯒꯤ ꯍꯨꯏ ꯑꯁꯤꯕꯨ ꯆꯤꯛꯄꯤꯈ꯭ꯔꯦ꯫ ꯃꯗꯨ ꯎꯕꯗ ꯅꯤꯡꯊꯧꯅ ꯋꯥꯏ ꯆꯔꯨꯇꯦꯒꯤ ꯅꯨꯄꯤ ꯑꯁꯤꯕꯨ ꯃꯨꯜꯂꯨꯔꯣ ꯍꯥꯏꯗꯨꯅ ꯍꯦꯛ ꯍꯥꯏ꯫ ꯃꯗꯨ ꯇꯥꯕꯗ ꯂꯥꯏꯒꯤ ꯍꯨꯏ ꯑꯗꯨꯅ ꯀꯩꯖꯥꯎꯒꯨꯝ ꯁꯥꯊꯤꯔꯛꯇꯨꯅ ꯅꯤꯡꯊꯧꯒꯤ ꯍꯨꯏꯖꯥꯎ ꯑꯗꯨꯕꯨ ꯁꯦꯠ ꯁꯦꯠꯇꯨꯅ ꯆꯥꯊꯣꯛꯈ꯭ꯔꯦ꯫ ꯅꯤꯡꯊꯧ ꯑꯗꯨꯅ, "ꯑꯆꯠꯆꯥ, ꯂꯥꯛꯆꯩꯗ, ꯍꯟꯗꯛꯁꯨ ꯃꯥꯅ ꯉꯝꯈ꯭ꯔꯕꯀꯣ?" ꯑꯁꯤ ꯍꯥꯏꯔꯗꯨꯅ ꯅꯤꯡꯊꯧ ꯑꯗꯨꯅ ꯑꯃꯨꯛ, "ꯋꯥꯏ ꯆꯔꯨꯇꯦ, ꯅꯪꯒꯤ ꯌꯦꯟꯒ ꯑꯩꯒꯤ ꯌꯦꯟꯒ ꯍꯌꯦꯡ ꯑꯁꯤ ꯀꯥꯎꯅꯍꯟꯒꯅꯤ꯫ ꯀꯔꯤꯒꯨꯝꯕ ꯑꯩꯒꯤ ꯌꯦꯟꯅ ꯉꯝꯂꯕꯗꯤ ꯅꯪꯒꯤ ꯅꯨꯄꯤ ꯑꯁꯤ ꯑꯩꯅ ꯂꯧꯒꯅꯤ꯫ ꯅꯪꯒꯤ ꯌꯦꯟꯅ ꯉꯝꯂꯒꯅ ꯀꯔꯤꯁꯨ ꯂꯧꯅꯔꯣꯏ," ꯑꯁꯨꯝꯅ ꯍꯥꯏꯔꯝꯃꯤ꯫ ꯄꯥꯎ ꯑꯗꯨꯕꯨ ꯑꯃꯨꯛ ꯃꯥꯒꯤ ꯅꯨꯄꯤꯗ ꯇꯝꯂꯔꯦ꯫ ꯃꯥꯒꯤ ꯅꯨꯄꯤꯅ ꯍꯥꯟꯅꯒꯨꯝ ꯃꯄꯨ ꯂꯥꯏꯅꯤꯡꯊꯧꯗ ꯅꯤꯖꯗꯨꯅ ꯎꯃꯥꯏꯕꯤ ꯑꯣꯟꯕ ꯉꯝꯕ ꯌꯦꯟ ꯑꯃ ꯑꯃꯨꯛ ꯄꯤꯔꯛꯂꯦ꯫ ꯌꯦꯟ ꯑꯁꯤꯁꯨ ꯌꯦꯡꯕꯗꯗꯤ ꯁꯤꯔꯨꯝ ꯅꯥꯔꯨꯝ ꯇꯧꯏ, ꯃꯃꯤꯠ ꯃꯅꯥ ꯏꯄꯥꯡ ꯄꯥꯡꯗꯦ, ꯌꯦꯡꯕꯗ ꯃꯃꯤꯠ ꯄꯥꯟꯗꯦ꯫ ꯌꯦꯟ ꯑꯁꯤꯕꯨ ꯑꯃꯨꯛ ꯄꯨꯔꯗꯨꯅ ꯀꯥꯎꯅꯕ ꯂꯥꯛꯂꯦ꯫ ꯅꯤꯡꯊꯧꯒꯤ ꯌꯦꯟ ꯑꯗꯨꯗꯤ ꯑꯣꯟꯊꯣꯛꯅ ꯐꯖꯈ꯭ꯔꯦ, ꯀꯥꯎꯅ ꯌꯦꯟ ꯑꯆꯧꯕꯅꯤ꯫ ꯃꯗꯨꯅ ꯋꯥꯏ ꯆꯔꯨꯇꯦꯒꯤ ꯌꯦꯟ ꯑꯗꯨꯕꯨ ꯍꯦꯛ ꯎꯕꯗ ꯆꯦꯟꯁꯤꯟꯗꯨꯅ ꯄꯪꯀꯥꯎꯗ ꯀꯥꯎꯊꯠꯄꯤꯔꯦ꯫ ꯃꯗꯨꯕꯨ ꯎꯕꯗ ꯅꯤꯡꯊꯧꯅ "ꯑꯩꯒꯤ ꯌꯦꯟꯅ ꯉꯝꯂꯦ, ꯃꯥꯒꯤ ꯅꯨꯄꯤ ꯑꯗꯨꯕꯨ ꯃꯨꯜꯂꯣ" ꯍꯥꯏꯗꯨꯅ ꯂꯥꯎꯔꯛꯏ꯫ ꯃꯗꯨ ꯍꯦꯛ ꯍꯥꯏꯕꯗ ꯂꯥꯏꯒꯤ ꯌꯦꯟ ꯑꯗꯨꯅ ꯎꯃꯥꯏꯕꯤꯒꯨꯝ ꯀꯟꯈꯠꯂꯛꯂꯦ꯫ ꯎꯃꯥꯏꯕꯤ ꯑꯣꯟꯈ꯭ꯔꯦ꯫ ꯀꯥꯎꯅ ꯌꯦꯟ ꯑꯗꯨꯕꯨ ꯃꯍꯥꯛꯅ ꯂꯥꯛ ꯂꯥꯛꯇꯨꯅ ꯃꯆꯦꯠ ꯃꯆꯦꯠ ꯁꯦꯠꯇꯨꯅ ꯆꯥꯈ꯭ꯔꯦ꯫ ꯃꯗꯨ ꯎꯕꯗ ꯅꯤꯡꯊꯧꯅ, "ꯑꯆꯠꯆꯥ, ꯃꯁꯤꯁꯨ ꯃꯥꯅ ꯑꯃꯨꯛ ꯉꯝꯈ꯭ꯔꯦ꯫ ꯍꯨꯏ ꯆꯤꯛꯅꯔꯦ, ꯃꯥꯅ ꯉꯝꯂꯦ꯫ ꯌꯦꯟ ꯀꯥꯎꯅꯔꯦ, ꯃꯥꯒꯤ ꯌꯦꯟꯅ ꯍꯦꯛꯇ ꯉꯝꯂꯦ꯫ ꯃꯊꯪꯗ ꯁꯟ ꯑꯃꯨꯛ ꯋꯥꯏꯅꯍꯜꯂꯦ, ꯃꯗꯨꯁꯨ ꯃꯥꯅ ꯉꯝꯈ꯭ꯔꯦ꯫" ꯅꯤꯡꯊꯧꯗꯨ ꯎꯄꯥꯏ ꯂꯩꯇꯔꯦ꯫ ꯑꯗꯨꯕꯨ ꯃꯍꯥꯛꯀꯤ ꯅꯨꯄꯤ ꯑꯁꯤꯗꯤ ꯂꯧꯗꯕ ꯌꯥꯗꯦ꯫ ꯑꯗꯨꯅ ꯋꯥꯏ ꯆꯔꯨꯇꯦꯁꯤ ꯃꯩꯗ ꯊꯥꯖꯤꯜꯂꯒꯦ ꯍꯥꯏꯔꯗꯨꯅ ꯅꯤꯡꯊꯧꯒꯤ ꯋꯥꯈꯜ ꯑꯗꯨꯗ ꯑꯗꯨꯝ ꯈꯟꯈ꯭ꯔꯦ꯫ ꯄꯥꯎꯗꯨ ꯋꯥꯏ ꯆꯔꯨꯇꯦ ꯇꯥꯔꯦ꯫ ꯑꯍꯤꯡꯗ ꯇꯨꯝꯕ ꯌꯥꯗ꯭ꯔꯦ꯫ ꯋꯥꯈꯜ ꯁꯨꯝ ꯈꯟꯕꯗ ꯀꯔꯝ ꯇꯧꯒꯅꯤ, ꯀꯔꯝ ꯊꯋꯥꯏ ꯍꯤꯡꯒꯅꯤ ꯈꯟꯕꯗ ꯃꯍꯥꯛꯅ ꯅꯣꯡꯃ ꯂꯩꯍꯥꯎ ꯊꯤꯕ ꯆꯠꯄꯗ ꯊꯦꯡꯅꯈꯤꯕ ꯆꯕꯤ, ꯁꯥꯐꯨ, ꯃꯔꯤꯠꯅꯆꯤꯡꯕꯁꯤꯡ ꯑꯗꯨꯕꯨ ꯅꯤꯡꯁꯤꯡꯂꯛꯂꯦ꯫ ꯋꯥꯏ ꯆꯔꯨꯇꯦꯅ ꯑꯍꯤꯡ ꯑꯗꯨꯗ ꯃꯈꯣꯏꯕꯨ ꯀꯧꯔꯔꯦ꯫ ꯈꯨꯗꯛꯇ ꯆꯕꯤ, ꯆꯐꯨ, ꯃꯔꯤꯠ ꯃꯈꯣꯏ ꯑꯍꯨꯝ ꯑꯗꯨꯁꯨ ꯊꯨꯡꯂꯔꯦ꯫ "ꯏꯇꯥꯎꯁꯥ, ꯃꯔꯨꯞꯁꯥ, ꯑꯩ ꯍꯌꯦꯡꯗꯤ ꯁꯤꯕ ꯇꯥꯔꯦ, ꯑꯩꯒꯤ ꯊꯋꯥꯏ ꯀꯟꯕꯁꯤ ꯅꯈꯣꯏꯅ ꯅꯠꯇ꯭ꯔꯕꯗꯤ ꯉꯝꯂꯔꯣꯏ, ꯃꯇꯦꯡ ꯑꯃꯨꯛꯇ ꯄꯥꯡꯕꯤꯌꯨ" ꯍꯥꯏꯖꯔꯔꯦ꯫ ꯀꯔꯤ ꯀꯔꯝꯕ ꯃꯇꯦꯡ ꯄꯥꯡꯒꯗꯕꯅꯣ ꯍꯪꯕꯗ ꯃꯥꯒꯤ ꯃꯌꯨꯝꯗꯒꯤꯅ ꯅꯤꯡꯊꯧꯅ ꯃꯥꯕꯨ ꯃꯩ ꯊꯥꯅꯅꯕ ꯇꯧꯔꯤꯕ ꯀꯣꯝ ꯃꯩꯈꯨꯔ ꯑꯗꯨ ꯐꯥꯎꯕ ꯂꯩꯈꯨꯜ ꯑꯃ ꯍꯨꯠꯄꯤꯌꯨ ꯍꯥꯏꯖꯔꯔꯦ꯫ ꯁꯥ ꯎꯆꯦꯛꯁꯤꯡ ꯑꯗꯨꯅ ꯋꯥꯏꯆꯔꯨꯇꯦꯒꯤ ꯃꯊ꯭ꯋꯥꯏ ꯀꯟꯗꯕ ꯌꯥꯗꯦ ꯍꯥꯏꯔꯗꯨꯅ ꯃꯥꯒꯤ ꯃꯥꯒꯤ ꯁꯥꯒꯩ ꯃꯈꯩ ꯄꯨꯝꯅꯃꯛ ꯀꯧꯅꯈ꯭ꯔꯦ꯫ ꯈꯨꯗꯛ ꯑꯗꯨꯗ ꯊꯨꯡꯂꯗꯨꯅ ꯃꯐꯝ ꯑꯗꯨꯗ ꯑꯍꯤꯡ ꯑꯗꯨꯗ ꯆꯕꯤꯒ ꯆꯐꯨꯒꯅ ꯂꯩꯈꯨꯜ ꯑꯗꯨꯕꯨ ꯍꯨꯠꯈ꯭ꯔꯦ꯫ ꯎꯆꯦꯛꯁꯤꯡ ꯑꯗꯨꯅ ꯍꯣꯟꯈ꯭ꯔꯦ꯫ ꯅꯣꯡꯉꯥꯟꯗ꯭ꯔꯤꯉꯩꯗ ꯃꯩꯈꯨꯔꯗꯒꯤ ꯋꯥꯏꯆꯔꯨꯇꯦꯒꯤ ꯌꯨꯝ ꯐꯥꯎꯕ ꯃꯤ ꯆꯠꯄ ꯆꯟꯕ ꯂꯩꯈꯨꯜ ꯑꯃ ꯍꯨꯠꯄ ꯂꯣꯏꯈ꯭ꯔꯦ꯫ ꯅꯣꯡꯉꯥꯜꯂꯦ꯫ ꯋꯥꯏꯆꯔꯨꯇꯦꯕꯨ ꯅꯤꯡꯊꯧ ꯃꯅꯥꯏꯁꯤꯡ ꯑꯗꯨꯅ ꯀꯧꯔꯨꯔꯦ꯫ ꯃꯥꯗꯤ ꯀꯔꯤꯁꯨ ꯈꯪꯖꯤꯟꯅꯗꯕ ꯁꯥꯔꯗꯨꯅ ꯆꯠꯂꯦ꯫ ꯍꯦꯛ ꯌꯧꯕꯒ ꯃꯩꯀꯣꯝ ꯑꯗꯨꯗ ꯋꯥꯏꯆꯔꯨꯇꯦꯕꯨ ꯏꯟꯊꯈ꯭ꯔꯦ꯫ ꯃꯗꯨꯗꯒꯤ ꯅꯤꯡꯊꯧꯅ ꯃꯅꯥꯏꯁꯤꯡ ꯑꯗꯨꯗ "ꯁꯤꯡ ꯍꯩꯊꯔꯣ, ꯃꯩ ꯊꯥꯔꯣ" ꯍꯥꯏꯗꯨꯅ ꯌꯥꯊꯪ ꯄꯤꯔꯕꯗ ꯃꯅꯥꯏꯁꯤꯡ ꯑꯗꯨꯅ ꯆꯤꯡꯃꯥꯏ ꯑꯃꯒꯤ ꯁꯤꯡ ꯑꯁꯤ ꯀꯣꯝ ꯑꯗꯨꯗ ꯂꯪꯊꯔꯦ꯫ ꯃꯩ ꯉꯪ ꯉꯪ ꯊꯥꯒꯠꯂꯦ꯫ "ꯃꯁꯤꯗꯤ ꯁꯣꯏꯗꯅ ꯁꯤꯔꯝꯂꯅꯤ, ꯎꯠ ꯑꯣꯜꯂꯝꯂꯒꯅꯤ, ꯃꯁꯥ ꯐꯥꯎꯕ ꯊꯤꯕ ꯈꯪꯂꯔꯣꯏ" ꯍꯥꯏꯅꯔꯦ꯫ ꯅꯤꯡꯊꯧꯅ ꯋꯥꯏꯆꯔꯨꯇꯦ ꯁꯤꯔꯕꯅꯤꯅ ꯃꯥꯒꯤ ꯅꯨꯄꯤꯗꯨ ꯂꯧꯔꯨꯔꯣ ꯍꯥꯏꯔꯗꯨꯅ ꯅꯤꯡꯊꯧ ꯃꯌꯥꯝ ꯊꯥꯈ꯭ꯔꯦ꯫ ꯃꯇꯝꯗꯨꯗ ꯋꯥꯏꯆꯔꯨꯇꯦꯗꯤ ꯀꯣꯝꯗ ꯍꯦꯛ ꯂꯪꯊꯕꯒ ꯂꯩꯈꯨꯜꯗꯨꯗ ꯑꯗꯨꯝ ꯂꯥꯛꯂꯗꯨꯅ ꯃꯍꯥꯛꯅ ꯃꯌꯨꯝ ꯌꯧꯔꯛꯂꯗꯨꯅ ꯏꯔꯨ ꯃꯥꯏꯊꯖꯔꯦ꯫ ꯂꯥꯏꯒꯤ ꯐꯤꯖꯣꯜ ꯐꯖꯕ ꯁꯦꯠꯂꯗꯨꯅ ꯃꯥꯡꯒꯣꯜꯗ ꯐꯝꯂꯗꯨꯅ ꯍꯤꯗꯥꯛꯐꯨ ꯐꯖꯕ ꯑꯃ ꯊꯛꯂꯗꯨꯅ ꯅꯤꯡꯉꯥꯏꯗꯅ ꯐꯝꯗꯨꯅ ꯂꯩꯔꯦ꯫ ꯅꯤꯡꯊꯧꯒꯤ ꯃꯅꯥꯏ ꯃꯌꯥꯝꯁꯤꯡ ꯑꯗꯨ ꯋꯥꯏꯆꯔꯨꯇꯦ ꯎꯕꯗ ꯉꯛꯈ꯭ꯔꯦ꯫ ꯑꯁꯣꯝꯗ ꯍꯧꯖꯤꯛꯇ ꯃꯩ ꯊꯥꯗꯨꯅ ꯍꯥꯠꯈꯤꯕ, ꯑꯗꯨꯒ ꯁꯤꯗꯅ ꯀꯔꯝꯅ ꯂꯩꯔꯝꯂꯤꯕ? ꯋꯥꯏꯆꯔꯨꯇꯦꯅ, "ꯏꯁ, ꯅꯤꯡꯊꯧ ꯃꯅꯥꯏꯁꯥ, ꯑꯁꯤ ꯂꯝꯗꯝ ꯂꯩꯔꯩꯕꯥꯛ ꯑꯗꯨꯗꯤ ꯅꯨꯡꯉꯥꯏꯈ꯭ꯔꯦꯗ꯫ ꯌꯨꯝ ꯀꯩꯅꯒ ꯐꯖꯔꯤꯕ, ꯃꯤꯁꯤꯡ ꯑꯗꯨꯅꯒ ꯃꯁꯛ ꯃꯇꯧ ꯐꯖꯔꯤꯕ, ꯄꯨꯔꯥ ꯗꯂꯥꯟ ꯉꯥꯛꯇꯅꯤ, ꯃꯊꯣꯟ ꯃꯊꯣꯟ ꯉꯥꯛꯇꯅꯤ꯫ ꯑꯉꯛꯄꯅꯤ꯫ ꯅꯈꯣꯏꯅ ꯑꯩꯕꯨ ꯃꯩꯅꯨꯡꯗ ꯍꯦꯛ ꯂꯪꯁꯤꯟꯕꯤꯕ ꯑꯗꯨꯗꯒꯤ ꯑꯩꯗꯤ ꯑꯗꯨꯝ ꯆꯥꯛꯇꯨꯅ ꯁꯤꯔꯕꯅꯤ꯫ ꯑꯗꯨꯒ ꯂꯩꯔꯩꯕꯥꯛ ꯌꯧꯔꯕꯗ ꯂꯥꯏꯒꯤ ꯐꯤꯖꯣꯜ ꯑꯃꯁꯨ ꯐꯖꯅ ꯁꯦꯠꯍꯟꯕꯤꯔꯦ꯫ ꯑꯗꯨꯕꯨ ꯑꯗꯨꯛ ꯅꯨꯡꯉꯥꯏꯕ ꯃꯐꯝ ꯑꯗꯨꯗ ꯑꯩꯒꯨꯝꯕ ꯂꯥꯏꯔꯕ ꯄꯤꯗꯠ ꯄꯥꯗꯠꯄ ꯑꯃꯅ ꯂꯩꯕꯗꯤ ꯂꯩꯕ ꯃꯇꯤꯛ ꯆꯥꯗꯦ꯫ ꯑꯗꯨꯅ ꯂꯩꯌꯥꯝꯁꯤꯡ ꯑꯗꯨꯅ ꯑꯩ ꯑꯁꯦ ꯑꯃꯨꯛ ꯆꯠꯂꯣ ꯑꯗꯨꯝꯅ ꯍꯥꯏꯔꯛꯂꯗꯨꯅ ꯃꯈꯣꯏꯅ ꯑꯩꯁꯦ ꯃꯥꯂꯦꯝꯗ ꯑꯃꯨꯛ ꯊꯥꯕꯤꯔꯛꯂꯦ꯫ ꯏꯁ, ꯂꯩꯔꯩꯕꯥꯛꯇꯨ ꯐꯖꯈ꯭ꯔꯦ, ꯅꯨꯡꯉꯥꯏꯈ꯭ꯔꯦ ꯑꯣꯟꯊꯣꯛꯅ꯫ ꯑꯗꯨꯕꯨ ꯅꯈꯣꯏꯗꯤ ꯂꯩꯕ ꯌꯥꯒꯅꯤ꯫ ꯅꯤꯡꯊꯧꯒ ꯅꯤꯡꯊꯧ ꯃꯅꯥꯏꯁꯤꯡ ꯑꯉꯝ ꯑꯊꯧꯁꯤꯡꯒꯤꯗꯤ ꯃꯇꯤꯛ ꯆꯥꯒꯅꯤ, ꯑꯩꯒꯤꯗꯤ ꯃꯇꯤꯛ ꯆꯥꯗ꯭ꯔꯦ꯫" ꯋꯥꯏ ꯆꯔꯨꯇꯦ ꯑꯗꯨꯒꯤ ꯋꯥꯗꯨ ꯇꯥꯕꯗ, "ꯆꯨꯝꯂꯦ꯫ ꯃꯁꯤ ꯁꯤꯔꯕ ꯁꯥꯅꯤ꯫ ꯃꯥꯒꯤ ꯐꯤꯖꯣꯜꯁꯤ ꯂꯥꯏꯔꯩꯕꯥꯛꯀꯤꯅꯤ꯫ ꯃꯥꯅ ꯂꯥꯏꯔꯃꯟꯗꯨꯅ ꯑꯥꯗꯁꯨ ꯂꯩꯍꯜꯂꯛꯇ꯭ꯔꯕ ꯖꯥꯠꯅꯤ꯫ ꯑꯗꯨꯗꯤ ꯄꯥꯎ ꯑꯁꯤ ꯏꯅꯤꯡꯊꯧꯗ ꯇꯝꯂꯨꯔꯁꯤ" ꯍꯥꯏꯔꯗꯨꯅ ꯃꯈꯣꯏ ꯃꯅꯥꯏꯁꯤꯡ ꯑꯗꯨ ꯑꯃꯨꯛ ꯍꯟꯈ꯭ꯔꯦ꯫ ꯄꯥꯎ ꯑꯗꯨꯕꯨ ꯅꯤꯡꯊꯧꯗ ꯇꯝꯂꯨꯔꯕꯗ ꯅꯤꯡꯊꯧꯅ, "ꯑꯗꯨꯗꯤ ꯀꯅꯥ ꯀꯅꯥ ꯂꯥꯏꯔꯩꯕꯥꯛꯇ ꯆꯠꯀꯅꯤ? ꯑꯩꯗꯤ ꯍꯧꯖꯤꯛꯃꯛ ꯆꯠꯂꯒꯅꯤ" ꯍꯥꯏꯔꯗꯨꯅ ꯃꯩ ꯀꯣꯝꯖꯥꯎ ꯑꯗꯨꯗ ꯃꯩ ꯃꯩꯖꯥꯎ ꯑꯃ ꯊꯥꯒꯠꯈ꯭ꯔꯦ꯫ ꯃꯊꯪꯗ "ꯑꯩꯅ ꯍꯥꯟꯅ, ꯑꯩꯅ ꯍꯥꯟꯅ" ꯍꯥꯏꯔꯗꯨꯅ ꯑꯉꯝ ꯑꯊꯧ ꯅꯤꯡꯊꯧ ꯃꯅꯥꯏꯁꯤꯡ ꯄꯨꯝꯕ ꯐꯟ ꯐꯟ ꯃꯅꯨꯡ ꯑꯗꯨꯗ ꯆꯣꯡꯁꯤꯟꯈ꯭ꯔꯦ꯫ ꯅꯤꯡꯊꯧ ꯑꯃꯗꯤ ꯃꯅꯥꯏ ꯃꯁꯦꯜꯁꯤꯡ ꯑꯗꯨ ꯎꯠ ꯑꯣꯟꯕ ꯃꯈꯩ ꯆꯥꯛꯈꯤ꯫ ꯃꯕꯨꯛ ꯐꯠꯇꯕ ꯀꯂꯛ ꯃꯤꯍꯧ ꯆꯥꯎꯕ ꯅꯤꯡꯊꯧ ꯑꯉꯝ ꯑꯊꯧ ꯄꯨꯝꯕꯁꯤꯡ ꯑꯗꯨꯕꯨꯅ ꯃꯊꯟꯇ ꯊꯋꯥꯏ ꯊꯥꯖꯔꯦ꯫ ꯑꯗꯨꯒ ꯂꯥꯟꯖꯗꯕ ꯋꯥꯏ ꯆꯔꯨꯇꯦꯕꯨꯅ ꯂꯥꯏꯔꯦꯝꯕꯤ ꯑꯗꯨꯒ ꯂꯣꯏꯅꯅ ꯅꯨꯡꯉꯥꯏꯅ ꯄꯥꯟꯈꯤ꯫